ꯃꯤꯌꯥꯝꯗ ꯈꯪꯍꯟꯖꯕ ꯑꯃ, ꯏꯄꯥꯛ ꯇꯤꯚꯤ ꯅ꯭ꯌꯨꯁ ꯆꯦꯅꯦꯜ ꯑꯁꯤꯗ ꯁ꯭ꯀꯨꯜ ꯀꯣꯂꯦꯖꯁꯤꯡꯒꯤ ꯑꯦꯗꯃꯤꯁꯟ ꯑꯣꯄꯟ ꯌꯥꯎꯅ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯥꯏꯖ ꯇꯧꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯑꯀꯛꯅꯕ ꯅꯨꯃꯤꯠ ꯈꯔꯒꯤ ꯑꯣꯏꯕ ꯑꯣꯐꯔꯅꯤ, ꯃꯔꯝ ꯑꯗꯨꯅ ꯑꯦꯗꯚꯔꯇꯥꯏꯖ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯥꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯖꯃꯤꯌꯠ ꯎꯂꯃꯥ ꯍꯤꯟꯗꯒꯤ ꯄ꯭ꯔꯁꯤꯗꯦꯟꯠ ꯃꯧꯂꯥꯅꯥ ꯃꯍꯃꯨꯗ ꯑꯁꯗ ꯃꯗꯅꯤꯅ ꯁꯨꯄ꯭ꯔꯤꯝ ꯀꯣꯔꯠꯀꯤ ꯊꯕꯛ ꯊꯧꯔꯝꯁꯤꯡ ꯑꯁꯤ ꯂꯩꯉꯥꯛꯀꯤ ꯄ꯭ꯔꯦꯁꯔꯁꯤꯡꯒꯤ ꯃꯈꯥꯗ ꯆꯠꯊꯩ, ꯀꯟꯁꯇꯤꯇ꯭ꯌꯨꯁꯟꯒꯤ ꯀꯥꯡꯂꯣꯟꯁꯤꯡ ꯃꯄꯨꯡ ꯐꯥꯅ ꯊꯕꯛꯇ ꯑꯣꯟꯊꯣꯛꯄ ꯉꯝꯗ꯭ꯔꯕꯗꯤ ꯁꯨꯄ꯭ꯔꯤꯝ ꯍꯥꯏꯕ ꯃꯤꯡꯊꯣꯜ ꯑꯁꯤ ꯃꯇꯤꯛ ꯆꯥꯗꯦ ꯍꯥꯏꯅ ꯐꯣꯡꯗꯣꯛꯈꯤꯕ ꯋꯥꯐꯝ ꯑꯗꯨꯅ ꯃꯔꯝ ꯑꯣꯏꯔꯒ ꯑꯆꯧꯕ ꯄꯣꯂꯤꯇꯤꯀꯦꯜ ꯏꯔꯥꯡ ꯑꯃ ꯊꯣꯛꯍꯜꯂꯦ ꯍꯥꯏꯔꯤ꯫ ꯚꯣꯄꯥꯜꯗ ꯄꯥꯡꯊꯣꯛꯄ ꯗꯤꯌꯣꯕꯟꯗꯤ ꯂꯨꯞꯀꯤ ꯅꯦꯁꯅꯦꯜ ꯒꯕꯔꯅꯤꯡ ꯕꯣꯗꯤꯒꯤ ꯃꯤꯐꯝꯗ ꯃꯧꯂꯥꯅꯥ ꯃꯗꯅꯤꯅ ꯁꯨꯄ꯭ꯔꯤꯝ ꯀꯣꯔꯠ ꯑꯁꯤ ꯁꯨꯄ꯭ꯔꯤꯝ ꯍꯥꯏꯕ ꯋꯥꯍꯩ ꯑꯁꯤ ꯍꯥꯞꯂꯤꯕꯒꯤ ꯃꯔꯝ ꯑꯁꯤ ꯀꯟꯁꯇꯤꯇ꯭ꯌꯨꯁꯟ ꯑꯃꯁꯨꯡ ꯃꯗꯨꯗ ꯄꯤꯔꯤꯕ ꯂꯣꯒꯤ ꯑꯣꯏꯕ ꯔꯥꯏꯠꯁꯤꯡ ꯑꯗꯨ ꯃꯇꯤꯛ ꯆꯥꯅ ꯊꯕꯛꯇ ꯆꯂꯥꯏꯕ ꯉꯝꯂꯕ ꯃꯇꯝꯗ ꯑꯣꯏꯒꯗꯕꯅꯤ꯫ ꯀꯣꯔꯠ ꯑꯁꯤꯒꯤ ꯃꯥꯏꯀꯩꯗꯒꯤ ꯍꯧꯈꯤꯕ ꯆꯍꯤ ꯈꯔ ꯑꯁꯤꯗ ꯄꯤꯈꯤꯕ ꯔꯥꯏꯁꯤꯡꯒꯤ ꯃꯅꯨꯡꯗ ꯕꯕꯔꯤ ꯃꯁꯖꯤꯗ ꯑꯃꯗꯤ ꯇ꯭ꯔꯤꯄꯜ ꯇꯂꯥꯛ ꯊꯨꯞꯆꯤꯟꯕꯒꯤ ꯈꯣꯡꯊꯥꯡ ꯂꯥꯛꯂꯤꯕꯁꯤꯅ ꯇꯥꯛꯄꯗꯤ ꯖꯨꯗꯤꯁꯤꯌꯥꯔꯤ ꯑꯁꯤ ꯂꯩꯉꯥꯛꯀꯤ ꯄ꯭ꯔꯦꯁꯔꯒꯤ ꯃꯈꯥꯗ ꯊꯕꯛ ꯇꯧꯔꯤ ꯍꯥꯏꯕꯅꯤ ꯍꯥꯏꯈꯤ꯫ ꯃꯔꯝ ꯑꯗꯨꯅ ꯁꯨꯄ꯭ꯔꯤꯝ ꯀꯣꯔꯠ ꯍꯥꯏꯅ ꯂꯩꯔꯤꯕ ꯏꯟꯗꯤꯌꯥꯗ ꯈ꯭ꯋꯥꯏꯗꯒꯤ ꯊꯥꯛ ꯋꯥꯡꯕ ꯋꯥꯌꯦꯜꯁꯪ ꯑꯃ ꯑꯣꯏꯔꯤꯕ ꯑꯁꯤꯗ ꯇꯣꯉꯥꯟ ꯇꯣꯉꯥꯟꯕ ꯃꯥꯏꯀꯩꯗꯒꯤ ꯑꯆꯧꯕ ꯋꯥꯍꯪ ꯀꯌꯥ ꯂꯥꯛꯂꯤ꯫ ꯏꯁꯂꯥꯝ ꯑꯃꯗꯤ ꯃꯨꯁꯂꯤꯝꯁꯤꯡꯒꯤ ꯃꯥꯌꯣꯛꯇ ꯅꯨꯡꯁꯤꯗꯕ ꯋꯥꯈꯜꯂꯣꯟ ꯄꯣꯛꯍꯟꯕ ꯑꯃꯗꯤ ꯁꯟꯗꯣꯛꯄꯒꯤ ꯊꯕꯛ ꯀꯌꯥ ꯑꯁꯤ ꯂꯩꯕꯥꯛ ꯑꯁꯤꯗ ꯆꯠꯊꯔꯛꯂꯤ꯫ ꯁꯦꯡꯂꯕ ꯏꯁꯂꯥꯃꯤꯛꯀꯤ ꯖꯤꯍꯥꯗ ꯍꯥꯏꯕ ꯀꯟꯁꯦꯞ ꯑꯁꯤꯁꯨ ꯑꯔꯥꯟꯕ ꯃꯑꯣꯡꯗ ꯑꯣꯟꯊꯣꯛꯇꯨꯅ ꯇꯦꯔꯣꯔꯤꯖꯝꯒ ꯃꯥꯟꯅꯍꯜꯂꯤ꯫ ꯃꯨꯁꯂꯤꯝꯁꯤꯡꯕꯨ ꯂꯚ ꯖꯤꯍꯥꯗ, ꯂꯦꯟ ꯖꯤꯍꯥꯗ ꯑꯃꯗꯤ ꯁ꯭ꯄꯤꯠ ꯖꯤꯍꯥꯗ ꯍꯥꯏꯅ ꯇꯣꯉꯥꯟ ꯇꯣꯉꯥꯟꯕ ꯃꯤꯡꯊꯣꯜ ꯀꯌꯥ ꯄꯤꯗꯨꯅ ꯃꯤꯡꯆꯠ ꯊꯤꯍꯜꯂꯤ꯫ ꯏꯁꯂꯥꯝꯗ ꯖꯤꯍꯥꯗ ꯍꯥꯏꯕ ꯋꯥꯍꯩ ꯑꯁꯤ ꯑꯣꯠ ꯅꯩꯕ ꯑꯃꯗꯤ ꯑꯆꯨꯝꯕ ꯕꯤꯆꯥꯔ ꯂꯩꯇꯕꯒꯤ ꯃꯥꯌꯣꯛꯇ ꯈꯣꯡꯖꯪ ꯆꯪꯁꯤꯟꯕ ꯍꯥꯏꯕꯅꯤ꯫ ꯃꯔꯝ ꯑꯗꯨꯅ ꯅꯝꯊꯅꯕ ꯍꯣꯠꯅꯔꯛꯄ ꯃꯇꯝ ꯄꯨꯝꯅꯃꯛꯇ ꯖꯤꯍꯥꯗ ꯑꯗꯨꯃꯛ ꯂꯩꯒꯅꯤ꯫ ꯃꯁꯤꯗꯁꯨ ꯅꯠꯇꯅ ꯃꯧꯂꯥꯅꯥ ꯃꯗꯅꯤꯅ ꯋꯥꯛꯐ ꯄ꯭ꯔꯣꯄꯔꯇꯤ ꯔꯤꯒꯨꯂꯦꯠ ꯇꯧꯅꯅꯕ ꯂꯩꯉꯥꯛꯅ ꯍꯣꯠꯅꯔꯛꯂꯤꯕ ꯑꯗꯨꯕꯨꯁꯨ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯍꯧꯖꯤꯛ ꯍꯧꯖꯤꯛ ꯂꯩꯕꯥꯛ ꯑꯁꯤꯗ ꯃꯨꯁꯂꯤꯝꯁꯤꯡꯕꯨ ꯍꯤꯡꯕꯗ ꯑꯀꯤꯕ ꯐꯥꯎꯍꯟꯕꯒꯤ ꯇꯥꯟꯖꯥ ꯑꯃ ꯍꯥꯏꯕꯗꯨ ꯑꯣꯏꯔꯤ꯫ ꯃꯈꯣꯏꯒꯤ ꯃꯊꯛꯇ economic boycott, bulldozer action, mob lynching ꯑꯃꯗꯤ ꯍꯦꯠ ꯀꯦꯝꯄꯦꯟꯁꯤꯡꯒꯤ ꯇꯥꯔꯒꯦꯠ ꯀꯌꯥ ꯇꯧꯗꯨꯅ ꯉꯁꯤ ꯐꯥꯎꯕ ꯂꯥꯛꯂꯤꯕꯅꯤ꯫ ꯅꯥꯀꯜ ꯑꯃꯔꯣꯝꯗ, ꯖꯃꯤꯌꯠ ꯎꯂꯃꯥ-ꯏ-ꯍꯤꯟꯗꯒꯤ ꯅꯦꯁꯅꯦꯜ ꯒꯕꯔꯅꯤꯡ ꯕꯣꯗꯤꯒꯤ ꯃꯤꯇꯤꯡ ꯑꯃ ꯃꯧꯂꯥꯅꯥ ꯃꯍꯃꯨꯗ ꯃꯗꯅꯤꯒꯤ ꯄ꯭ꯔꯁꯤꯗꯦꯟꯁꯤꯞ ꯃꯈꯥꯗ ꯚꯣꯄꯥꯜꯗ ꯄꯥꯡꯊꯣꯛꯈ꯭ꯔꯦ꯫ ꯃꯤꯇꯤꯡ ꯑꯗꯨꯗ ꯏꯁꯂꯥꯃꯣꯐꯣꯕꯤꯌꯥ ꯑꯃꯗꯤ ꯃꯗꯔꯁꯥ ꯄ꯭ꯔꯣꯇꯦꯛꯁꯟꯗꯒꯤ ꯍꯧꯔꯒ Uniform Civil Code, Waqf Reform, Love Jihad propaganda ꯑꯃꯗꯤ ꯍꯧꯖꯤꯛ ꯄꯦꯂꯦꯁꯇꯥꯏꯟꯗ ꯊꯣꯛꯂꯤꯕ ꯀ꯭ꯔꯥꯏꯁꯤꯁ ꯑꯁꯤꯒꯤ ꯑꯣꯏꯅ ꯌꯥꯝꯅ ꯃꯔꯨꯑꯣꯏꯕ ꯏꯁꯨ ꯀꯌꯥꯗ ꯇꯣꯉꯥꯟ ꯇꯣꯉꯥꯟꯕ ꯔꯤꯖꯣꯂꯨꯁꯟ ꯀꯌꯥ ꯂꯧꯈ꯭ꯔꯦ ꯍꯥꯏꯔꯤ꯫ ꯂꯩꯕꯥꯛ ꯑꯁꯤꯒꯤ ꯃꯐꯝ ꯀꯌꯥꯗꯒꯤ ꯂꯥꯛꯄ ꯀꯥꯎꯟꯁꯤꯜꯒꯤ ꯃꯦꯝꯕꯔ 1500 ꯔꯣꯝꯅ ꯃꯤꯇꯤꯡ ꯑꯗꯨꯗ ꯁꯔꯨꯛ ꯌꯥꯈꯤ꯫ ꯏꯖꯨꯀꯦꯁꯟ ꯒꯦꯋꯥ ꯃꯗꯨꯒꯤ ꯋꯥꯈꯜꯂꯣꯟ ꯄꯨꯁꯤꯜꯂꯛꯄ ꯍꯥꯏꯕ ꯃꯈꯣꯏꯒꯤ ꯔꯤꯖꯣꯂꯨꯁꯟ ꯑꯗꯨꯗ ꯒꯕꯔꯅꯤꯡ ꯕꯣꯗꯤ ꯑꯗꯨꯅ ꯃꯨꯁꯂꯤꯝ ꯃꯍꯩꯔꯣꯏꯁꯤꯡꯗ ꯕꯟꯗꯦ ꯃꯥꯇꯔꯝ ꯁꯛꯅꯅꯕ ꯍꯥꯏꯕ ꯑꯃꯗꯤ ꯁꯨꯔꯖ ꯅꯃꯁꯀꯥꯔꯒꯨꯝꯕ ꯇꯧꯍꯟꯅꯕ ꯍꯣꯠꯅꯕ ꯑꯗꯨ ꯀꯟꯗꯦꯝ ꯇꯧꯏ꯫ ꯏꯁꯂꯥꯝ ꯑꯁꯤ ꯑꯜꯂꯥꯍ ꯍꯥꯏꯕꯁꯤꯗ ꯑꯃꯠꯇ ꯑꯣꯏꯅ ꯊꯥꯖꯕ ꯑꯃꯅꯤ꯫ ꯃꯔꯝ ꯑꯗꯨꯅ ꯃꯨꯁꯂꯤꯝ ꯑꯃꯠꯇꯅ ꯑꯜꯂꯥꯍꯗꯒꯤ ꯍꯥꯏꯗꯣꯛꯂꯒ ꯂꯥꯏ ꯈꯨꯔꯨꯝꯅꯗꯦ ꯑꯃꯗꯤ ꯙꯔꯃꯒꯤ ꯅꯠꯇ꯭ꯔꯒ ꯙꯔꯃꯒ ꯃꯔꯤ ꯂꯩꯅꯕ ꯈꯨꯗꯝ ꯑꯣꯏꯕꯁꯤꯡꯗ ꯑꯃ ꯐꯥꯎꯕ ꯁꯔꯨꯛ ꯌꯥꯗꯦ꯫ ꯏꯁꯂꯥꯃꯣꯐꯣꯕꯤꯌꯥ, ꯑꯆꯥꯟ ꯃꯤꯔꯥꯏ ꯅꯥꯏꯕ ꯑꯃꯗꯤ ꯍꯤꯡꯁꯥ ꯊꯣꯛꯅꯕ ꯍꯣꯠꯅꯕꯒꯤ ꯐꯤꯕꯝ ꯑꯃ ꯂꯥꯛꯂꯤꯕꯁꯤ ꯍꯛꯆꯤꯟꯅ ꯂꯧꯏ ꯍꯥꯏꯅꯁꯨ ꯖꯃꯤꯌꯥꯇꯨꯜ ꯎꯂꯃꯥꯒꯤ ꯃꯥꯏꯀꯩꯗꯒꯤ ꯐꯣꯡꯗꯣꯛꯂꯤ꯫ ꯆꯍꯤ 2 ꯍꯦꯟꯕꯒꯤ ꯃꯃꯥꯡꯗꯒꯤ ꯏꯖꯔꯦꯜ ꯑꯃꯁꯨꯡ ꯍꯃꯥꯁꯀꯤ ꯃꯔꯛꯇ ꯂꯥꯟ ꯊꯣꯛꯂꯛꯈꯤꯕ ꯑꯗꯨꯒꯤ ꯃꯇꯨꯡꯗ ꯍꯃꯥꯁꯅ ꯆꯂꯥꯏꯕ ꯍꯦꯜꯊ ꯃꯤꯅꯤꯁꯇ꯭ꯔꯤꯅ ꯐꯣꯡꯗꯣꯔꯛꯄꯒꯤ ꯃꯇꯨꯡ ꯏꯟꯅ, ꯍꯥꯏꯔꯤꯕ ꯇꯝꯊꯤꯔꯕ ꯂꯥꯟ ꯑꯁꯤꯗ ꯃꯤꯑꯣꯏ 70,000 ꯍꯦꯟꯅ ꯁꯤꯈ꯭ꯔꯦ ꯍꯥꯏꯔꯤ꯫ ꯌꯨ.ꯑꯦꯁ.ꯅ ꯁꯤꯟꯗꯨꯅ ꯄꯨꯔꯛꯈꯤꯕ ꯁꯤꯖꯐꯥꯌꯔ ꯑꯃ ꯃꯔꯥ ꯆꯦꯠꯇꯕꯗꯒꯤ ꯗꯤꯜ ꯑꯗꯨꯒꯤ ꯇꯥꯝꯁꯤꯡ ꯑꯗꯨ ꯑꯃꯅ ꯑꯃꯗ ꯊꯨꯒꯥꯏ ꯍꯥꯏꯅ ꯃꯔꯥꯜ ꯁꯤꯅꯕꯒ ꯁꯤꯕꯒꯤ ꯃꯁꯤꯡ ꯑꯗꯨ ꯑꯁꯤ ꯌꯧꯁꯤꯜꯂꯛꯈꯤꯕꯅꯤ꯫ ꯁ꯭ꯇꯦꯠꯃꯦꯟꯠ ꯑꯃꯗ ꯒꯖꯥꯒꯤ ꯍꯦꯜꯊ ꯃꯤꯅꯤꯁꯇ꯭ꯔꯤ ꯑꯗꯨꯅ ꯂꯥꯟ ꯑꯁꯤꯗ ꯄꯨꯟꯅ ꯃꯤꯑꯣꯏ ꯁꯤꯕꯒꯤ ꯃꯁꯤꯡ ꯑꯁꯤ 70,100 ꯌꯧꯔꯦ ꯍꯥꯏꯈꯤ꯫ ꯒꯖꯥ ꯋꯥꯔ ꯑꯁꯤ ꯏꯖꯔꯦꯜꯒꯤ ꯃꯊꯛꯇ ꯍꯃꯥꯁꯅ ꯑꯣꯛꯇꯣꯕꯔ 7, 2023ꯗ ꯑꯦꯇꯦꯛ ꯑꯗꯨꯗꯒꯤ ꯍꯧꯔꯛꯈꯤꯕꯅꯤ꯫ ꯑꯦꯇꯦꯛ ꯑꯗꯨꯗ ꯏꯖꯔꯦꯜ ꯃꯆꯥ ꯃꯤꯑꯣꯏ 1,221 ꯁꯤꯈꯤ꯫ ꯅꯨꯃꯤꯠ ꯑꯗꯨꯗ ꯍꯃꯥꯁ ꯐꯥꯏꯇꯔꯁꯤꯡꯅ ꯃꯤꯑꯣꯏ 251 ꯐꯥꯗꯨꯅ ꯄꯨꯈꯤ꯫ ꯏꯀꯣꯟ ꯀꯣꯟꯕꯒꯤ ꯁꯤꯖꯐꯥꯌꯔ ꯍꯧꯕ ꯃꯇꯝ ꯑꯗꯨꯗ ꯍꯃꯥꯁꯀꯤ ꯈꯨꯠꯇ ꯍꯤꯡꯂꯤꯕ ꯍꯣꯁꯇꯦꯖ 20 ꯑꯃꯁꯨꯡ ꯑꯁꯤꯕ ꯍꯛꯆꯥꯡ 28ꯒꯤ ꯍꯛꯆꯥꯡ ꯂꯩꯈꯤ꯫ ꯃꯗꯨꯒꯤ ꯃꯇꯨꯡꯗꯒꯤ ꯍꯃꯥꯁꯅ ꯍꯤꯡꯂꯤꯕ ꯍꯣꯁꯇꯦꯖ ꯄꯨꯝꯅꯃꯛ ꯊꯥꯗꯣꯛꯈ꯭ꯔꯦ, ꯂꯣꯏꯅꯅ ꯑꯁꯤꯕ ꯍꯣꯁꯇꯦꯖ 26ꯀꯤ ꯍꯛꯆꯥꯡꯁꯨ ꯏꯖꯔꯦꯜꯗ ꯈꯨꯠꯁꯤꯟꯅꯈꯤꯕ ꯂꯩꯈ꯭ꯔꯕꯅꯤ꯫ ꯃꯗꯨꯒꯤ ꯃꯍꯨꯠ ꯑꯣꯏꯅ ꯏꯖꯔꯦꯜꯅꯁꯨ ꯃꯈꯣꯏꯒꯤ ꯀꯁꯇꯗꯤꯗ ꯂꯩꯕ ꯄꯦꯂꯦꯁꯇꯥꯏꯟ ꯃꯆꯥ 2,000 ꯔꯣꯝ ꯊꯥꯗꯣꯛꯈꯤ, ꯂꯣꯏꯅꯅ ꯑꯁꯤꯕ ꯄꯦꯂꯦꯁꯇꯥꯏꯟ ꯆꯥ ꯀꯌꯥꯒꯤ ꯍꯛꯆꯥꯡꯁꯤꯡꯁꯨ ꯍꯟꯗꯣꯛꯈꯤ ꯍꯥꯏꯔꯤ꯫ UN committee against ꯇꯣꯔꯆꯔꯅ ꯏꯖꯔꯦꯜ ꯑꯃꯁꯨꯡ ꯑꯇꯣꯞꯄ ꯂꯩꯕꯥꯛ ꯑꯍꯨꯝ, ꯍꯥꯏꯕꯗꯤ ꯑꯜꯕꯥꯅꯤꯌꯥ, ꯑꯥꯔꯖꯦꯟꯇꯤꯅꯥ ꯑꯃꯁꯨꯡ ꯕꯍꯔꯦꯟꯒꯤ ꯃꯇꯥꯡꯗ ꯃꯈꯣꯏꯒꯤ ꯑꯣꯏꯕ ꯐꯥꯏꯟꯗꯤꯡꯁꯤꯡ ꯄꯨꯊꯣꯛꯈ꯭ꯔꯦ ꯑꯃꯁꯨꯡ ꯀꯟꯚꯦꯟꯁꯟ ꯑꯦꯒꯦꯟꯁ ꯇꯣꯔꯆꯔ ꯄꯥꯡꯊꯣꯛꯄ ꯃꯇꯝꯗ ꯂꯩꯕꯥꯛ ꯈꯨꯗꯤꯡꯒꯤ ꯑꯣꯏꯕ ꯅꯨꯡꯅꯥꯡꯕ ꯀꯌꯥ ꯐꯣꯡꯗꯣꯛꯈ꯭ꯔꯦ ꯍꯥꯏꯔꯤ꯫ ꯀꯃꯤꯇꯤ ꯑꯗꯨꯅ ꯏꯖꯔꯦꯜꯒꯤ ꯃꯊꯛꯇ ꯍꯃꯥꯁ ꯑꯃꯁꯨꯡ ꯑꯇꯩ ꯒ꯭ꯔꯨꯞꯁꯤꯡꯅ ꯑꯣꯛꯇꯣꯕꯔ 7, 2023ꯗ ꯆꯠꯊꯈꯤꯕ ꯑꯦꯇꯦꯛ ꯑꯗꯨ ꯑꯀꯟꯕ ꯃꯑꯣꯡꯗ ꯀꯟꯗꯦꯝ ꯇꯧꯔꯒ ꯂꯥꯛꯈꯤꯕꯅꯤ꯫ ꯃꯗꯨꯒꯤ ꯑꯦꯇꯦꯛꯁꯤꯡ ꯑꯗꯨꯗ ꯏꯖꯔꯦꯜꯒꯤ ꯄꯥꯎꯈꯨꯝꯒꯤ ꯆꯥꯡ ꯃꯥꯟꯅꯗꯕ ꯃꯑꯣꯡ ꯑꯗꯨꯗꯁꯨ ꯍꯛꯆꯤꯟꯅ ꯅꯨꯡꯅꯥꯡꯕ ꯐꯣꯡꯗꯣꯛꯈꯤ꯫ ꯏꯖꯔꯦꯜꯒꯤ ꯃꯤꯅꯤꯁꯇꯔ ꯑꯣꯐ ꯅꯦꯁꯅꯦꯜ ꯁꯦꯀ꯭ꯌꯨꯔꯤꯇꯤ ꯑꯃꯗꯤ ꯑꯇꯩꯅ ꯄꯤꯈꯤꯕ ꯍꯥꯏ ꯂꯦꯚꯦꯜ ꯁ꯭ꯇꯦꯠꯃꯦꯟꯠꯁꯤꯡꯗ ꯃꯤꯑꯣꯏꯕꯒꯤ ꯅꯤꯡꯇꯝꯕ ꯄꯨꯝꯅꯃꯛ ꯁꯣꯛꯍꯟꯕ ꯎꯠꯈꯤ꯫ ꯃꯁꯤꯇ ꯅꯠꯇꯅ ꯀꯂꯦꯛꯇꯤꯚ ꯄꯅꯤꯁꯃꯦꯟꯠꯀꯤ ꯑꯇꯝꯅꯅ ꯁ꯭ꯇꯦꯠ ꯄꯣꯂꯤꯁꯤ ꯑꯃ ꯑꯣꯏꯅ ꯆꯠꯊꯈꯤ ꯍꯥꯏꯅꯁꯨ ꯀꯃꯤꯇꯤ ꯑꯗꯨꯅ ꯍꯥꯏꯈꯤ꯫ ꯏꯖꯔꯦꯜꯅ ꯈꯨꯗꯨꯝ ꯆꯟꯗꯨꯅ ꯊꯝꯂꯤꯕ ꯄꯦꯂꯦꯁꯇꯥꯏꯟ ꯇꯦꯔꯤꯇꯣꯔꯤꯗ ꯑꯥꯏꯟꯒꯤ ꯋꯥꯡꯃꯗ ꯃꯈꯥ ꯇꯥꯅ ꯂꯩꯁꯤꯟꯗꯨꯅ ꯃꯈꯣꯏꯒꯤ ꯑꯣꯏꯕ ꯄꯣꯂꯤꯁꯤ ꯀꯌꯥꯁꯤꯡ ꯑꯗꯨ UN committee ꯑꯗꯨꯅ ꯑꯀꯟꯕ ꯃꯑꯣꯡꯗ ꯅꯨꯡꯅꯥꯡꯕꯁꯨ ꯐꯣꯡꯗꯣꯛꯈꯤ ꯍꯥꯏꯔꯤ꯫ ꯌꯨꯅꯥꯏꯇꯦꯗ ꯅꯦꯁꯟꯒꯤ ꯀꯃꯤꯇꯤ ꯑꯦꯒꯦꯟꯁ ꯇꯣꯔꯆꯔꯅ ꯃꯈꯣꯏꯒꯤ ꯈ꯭ꯋꯥꯏꯗꯒꯤ ꯅꯧꯅ ꯄꯥꯡꯊꯣꯛꯄ ꯁꯦꯁꯟ ꯑꯃꯒꯤ ꯃꯇꯥꯡꯗ ꯇꯣꯉꯥꯟ ꯇꯣꯉꯥꯟꯕ ꯋꯥꯔꯦꯞꯁꯤꯡ ꯄꯜꯂꯗꯨꯅ ꯄꯦꯂꯦꯁꯇꯥꯏꯟ ꯃꯆꯥꯁꯤꯡꯒꯤ ꯃꯊꯛꯇ ꯆꯠꯊꯈꯤꯕ ꯃꯤꯑꯣꯠ ꯃꯤꯅꯩꯁꯤꯡ ꯑꯗꯨ ꯃꯤꯆꯪ ꯃꯤꯈꯥꯏ ꯅꯥꯏꯔꯣꯏꯗꯕ ꯀꯃꯤꯁꯟ ꯑꯃ ꯁꯦꯝꯗꯨꯅ ꯊꯤꯖꯤꯟꯕꯒꯤ ꯊꯕꯛ ꯆꯠꯊꯒꯗꯕꯅꯤ ꯍꯥꯏꯅ ꯐꯣꯡꯗꯣꯛꯈ꯭ꯔꯦ꯫ ꯀꯃꯤꯇꯤ ꯑꯗꯨꯅ ꯀꯨꯝꯖꯥ 2023 ꯑꯣꯛꯇꯣꯕꯔꯒꯤ ꯇꯥꯡ 7ꯇ ꯍꯃꯥꯁ ꯃꯤꯂꯤꯇꯦꯟꯠꯁꯤꯡꯅ ꯆꯠꯊꯔꯛꯈꯤꯕ ꯑꯦꯇꯦꯛ ꯑꯗꯨꯒꯤ ꯄꯥꯎꯈꯨꯝ ꯄꯤꯕꯗ ꯃꯑꯣꯡ ꯃꯔꯤꯜ ꯇꯥꯗꯦ ꯍꯥꯏꯅꯁꯨ ꯐꯣꯡꯗꯣꯛꯈꯤ꯫ ꯃꯗꯨꯗ ꯍꯃꯥꯁꯅ ꯆꯠꯊꯈꯤꯕ ꯑꯦꯇꯦꯛ ꯑꯗꯨꯕꯨꯁꯨ ꯀꯟꯗꯦꯝ ꯇꯧꯈꯤ꯫ ꯀꯃꯤꯇꯤ ꯑꯗꯨꯒꯤ ꯋꯥꯔꯣꯜꯗ ꯏꯖꯔꯦꯜꯒꯤ ꯃꯥꯏꯀꯩꯗꯒꯤ ꯂꯃꯟ ꯈꯨꯝꯕꯒꯤ ꯊꯕꯛ ꯆꯠꯊꯔꯛꯄꯗ ꯃꯔꯥꯜ ꯂꯩꯕ ꯌꯥꯎꯅ ꯃꯔꯥꯜ ꯂꯩꯇꯕ ꯀꯌꯥ ꯑꯃꯁꯨ ꯄꯦꯂꯦꯁꯇꯥꯏꯟꯗ ꯃꯁꯤꯡ ꯀꯥ ꯍꯦꯟꯅ ꯁꯤꯕ ꯌꯥꯎꯈꯤ꯫ ꯂꯣꯏꯅꯅ ꯍꯤꯡꯍꯧꯔꯤꯕꯁꯤꯡ ꯑꯗꯨꯁꯨ ꯇꯣꯉꯥꯟ ꯇꯣꯉꯥꯟꯕ ꯃꯈꯜꯒꯤ ꯑꯋꯥꯕ ꯆꯩꯊꯦꯡ ꯀꯌꯥ ꯃꯥꯌꯣꯛꯅꯔꯤ꯫ ꯂꯩꯐꯝ ꯂꯩꯇꯕ, ꯆꯥꯅ ꯊꯛꯅꯕ ꯄꯣꯠꯂꯝ ꯐꯪꯗꯕꯒ ꯂꯣꯏꯅꯅ ꯆꯍꯤ ꯅꯧꯔꯤꯕ ꯑꯉꯥꯡꯁꯤꯡꯅ ꯃꯍꯩ ꯃꯁꯤꯡ ꯇꯝꯕꯒꯤ ꯈꯨꯗꯣꯡꯆꯥꯕꯁꯨ ꯆꯍꯤ 2 ꯑꯁꯤ ꯐꯪꯗꯅ ꯂꯥꯛꯈꯤ꯫ ꯑꯃꯔꯣꯝꯗ, ꯏꯖꯔꯦꯜꯅ ꯂꯧꯁꯤꯟꯗꯨꯅ ꯂꯩꯔꯤꯕ ꯄꯦꯂꯦꯁꯇꯥꯏꯟꯒꯤ ꯇꯦꯔꯤꯇꯣꯔꯤꯁꯤꯡꯗ ꯂꯣ ꯂꯩꯇꯕꯒꯨꯝꯅ ꯃꯐꯝ ꯑꯗꯨꯗ ꯂꯩꯔꯤꯕ ꯄꯦꯂꯦꯁꯇꯥꯏꯟ ꯃꯆꯥꯁꯤꯡꯒꯤ ꯃꯊꯛꯇ ꯃꯤꯑꯣꯠ ꯃꯤꯅꯩꯒꯤ ꯊꯕꯛ ꯆꯠꯊꯕꯒꯤ ꯄꯥꯎ ꯀꯌꯥ ꯑꯃ ꯂꯩꯔꯤꯕ ꯑꯁꯤ ꯃꯔꯤꯛ ꯆꯨꯝꯕ ꯏꯟꯚꯦꯁꯇꯤꯒꯦꯁꯟ ꯑꯃ ꯄꯥꯡꯊꯣꯛꯅꯅꯕ ꯃꯤꯆꯪ ꯃꯤꯈꯥꯏ ꯅꯥꯏꯔꯣꯏꯗꯕ ꯀꯃꯤꯁꯟ ꯑꯃ ꯑꯊꯨꯕꯗ ꯁꯦꯝꯒꯗꯕꯅꯤ ꯍꯥꯏꯔꯤ꯫ ꯀꯃꯤꯇꯤ ꯑꯗꯨꯅ ꯃꯈꯥ ꯇꯥꯅ ꯐꯣꯡꯗꯣꯛꯂꯗꯨꯅ, ꯏꯖꯔꯦꯜꯒꯤ ꯂꯦꯖꯤꯁꯂꯦꯆꯔꯅ ꯗꯤꯐꯦꯟꯁꯀꯤ ꯃꯈꯥꯗ ꯆꯠꯊꯔꯛꯄ ꯇꯣꯉꯥꯟ ꯇꯣꯉꯥꯟꯕ ꯊꯕꯛ ꯊꯧꯔꯝꯁꯤꯡ ꯑꯗꯨꯗ ꯄꯕ꯭ꯂꯤꯛ ꯑꯣꯐꯤꯁꯤꯌꯦꯜꯁꯤꯡ ꯃꯅꯨꯡ ꯆꯜꯂꯤ ꯍꯥꯏꯅꯁꯨ ꯑꯏꯕ ꯂꯩꯔꯤꯕꯅꯤ꯫ ꯑꯋꯥꯕ ꯇꯥꯔꯕ ꯃꯤꯑꯣꯏꯁꯤꯡ ꯑꯗꯨꯒ ꯎꯅꯗꯨꯅ ꯋꯥꯔꯤ ꯁꯥꯟꯅꯕꯗ ꯃꯈꯣꯏꯒꯤ ꯃꯊꯛꯇ ꯏꯖꯔꯦꯜꯒꯤ ꯃꯥꯏꯀꯩꯗꯒꯤ ꯂꯣꯒꯤ ꯀꯥꯡꯂꯣꯟ ꯂꯩꯇꯕ ꯃꯑꯣꯡꯗ ꯃꯤꯑꯣꯠ ꯃꯤꯅꯩ ꯆꯠꯊꯕꯒꯤ ꯊꯕꯛ ꯑꯁꯤ ꯍꯧꯖꯤꯛ ꯐꯥꯎꯕ ꯂꯦꯞꯄ ꯂꯩꯇ꯭ꯔꯤ꯫ ꯍꯤꯔꯝ ꯑꯁꯤꯒꯤ ꯃꯇꯥꯡꯗ UN committee against ꯇꯣꯔꯆꯔꯅ ꯏꯖꯔꯦꯜꯗ ꯃꯤꯆꯪ ꯃꯤꯈꯥꯏ ꯅꯥꯏꯔꯣꯏꯗꯕ ꯏꯟꯗꯤꯄꯦꯟꯗꯦꯟꯠ ꯑꯣꯏꯕ ꯀꯃꯤꯇꯤ ꯑꯃ ꯁꯦꯝꯗꯨꯅ ꯀꯨꯞꯅ ꯊꯤꯖꯤꯟꯕꯒꯤ ꯊꯕꯛ ꯇꯧꯒꯗꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯅ, ꯏꯝꯔꯥꯟ ꯈꯥꯟ ꯁꯤꯔꯦ ꯍꯥꯏꯕꯒꯤ ꯊꯧꯅꯥꯁꯤꯡ ꯑꯗꯨ ꯀꯛꯊꯠꯂꯗꯨꯅ ꯄꯥꯀꯤꯁꯇꯥꯟ ꯇꯦꯍꯔꯤꯛ-ꯏ-ꯏꯟꯁꯥꯐ, PTIꯒꯤ ꯁꯤꯅꯦꯇꯔ ꯈꯨꯔꯥꯝ ꯖꯤꯁꯥꯅ ꯐꯣꯡꯗꯣꯛꯈꯤꯕꯒꯤ ꯃꯇꯨꯡ ꯏꯟꯅ, ꯍꯥꯟꯅꯒꯤ ꯄ꯭ꯔꯥꯏꯝ ꯃꯤꯅꯤꯁꯇꯔ ꯑꯁꯤ ꯍꯤꯡꯂꯤ ꯑꯃꯗꯤ ꯑꯗꯤꯌꯥꯂꯥ ꯖꯦꯜ ꯃꯅꯨꯡꯗ ꯂꯩꯔꯤ ꯍꯥꯏꯈ꯭ꯔꯦ꯫ ꯆꯠꯂꯤꯕ ꯆꯌꯣꯜ ꯑꯁꯤ ꯉꯜꯂꯤꯉꯩꯗ ꯑꯐꯒꯥꯅꯤꯁꯇꯥꯟꯗꯒꯤ ꯁꯣꯁꯤꯌꯦꯜ ꯃꯤꯗꯤꯌꯥ ꯍꯦꯟꯗꯜ ꯀꯌꯥ ꯃꯔꯨꯝꯅ ꯄꯥꯀꯤꯁꯇꯥꯟꯒꯤ ꯍꯥꯟꯅꯒꯤ ꯄ꯭ꯔꯥꯏꯝ ꯃꯤꯅꯤꯁꯇꯔ ꯔꯥꯋꯥꯜꯄꯤꯟꯗꯤ ꯖꯦꯜꯗ ꯍꯥꯠꯈ꯭ꯔꯦ ꯍꯥꯏꯅ ꯐꯣꯡꯗꯣꯔꯛꯈꯤꯕꯅꯤ꯫ ꯍꯥꯏꯔꯤꯕ ꯇꯣꯉꯥꯁꯤꯡ ꯑꯗꯨꯒ ꯄꯥꯀꯤꯁꯇꯥꯟꯒꯤ ꯑꯣꯊꯣꯔꯤꯇꯤꯅ ꯏꯝꯔꯥꯟ ꯈꯥꯟꯒꯤ ꯏꯃꯨꯡ ꯃꯅꯨꯡꯕꯨ ꯀꯣꯔꯠꯀꯤ ꯑꯣꯔꯗꯔꯅ ꯎꯅꯍꯟꯅꯕ ꯍꯥꯏꯔꯕ ꯐꯥꯎꯕꯗ ꯍꯧꯈꯤꯕ ꯊꯥꯗ ꯃꯍꯥꯛꯄꯨ ꯎꯅꯕ ꯌꯥꯍꯟꯈꯤꯗꯕ ꯑꯗꯨꯒ ꯆꯥꯟꯅꯈꯤ꯫ ꯄꯥꯀꯤꯁꯇꯥꯟ ꯊꯥꯗꯣꯛꯇꯨꯅ ꯆꯠꯈꯤꯅꯕ ꯃꯍꯥꯛꯄꯨ ꯁꯥꯐꯨ ꯄꯤꯗꯅꯕꯒꯤ ꯇꯦꯛꯅꯤꯛ ꯑꯃ ꯑꯣꯏꯅ ꯏꯝꯔꯥꯟ ꯈꯥꯟꯕꯨ ꯑꯥꯏꯁꯣꯂꯦꯁꯟꯗ ꯊꯝꯂꯤ ꯍꯥꯏꯅ ꯃꯍꯥꯛꯅ ꯃꯈꯥ ꯇꯥꯈꯤ꯫ ꯄꯥꯀꯤꯁꯇꯥꯟꯗꯒꯤ ꯄꯥꯎꯒꯤ ꯑꯦꯖꯦꯟꯁꯤꯗ ꯋꯥ ꯉꯥꯡꯕꯗ ꯏꯝꯔꯥꯟ ꯈꯥꯟꯒꯤ ꯄꯥꯔꯇꯤ ꯑꯃ ꯑꯣꯏꯔꯤꯕ PTIꯒꯤ ꯈꯨꯔꯥꯝ ꯖꯤꯁꯥꯅ ꯐꯣꯡꯗꯣꯛꯈꯤꯕꯒꯤ ꯃꯇꯨꯡ ꯏꯟꯅ, ꯂꯩꯕꯥꯛ ꯑꯁꯤꯗ ꯂꯩꯔꯤꯕ ꯔꯦꯖꯤꯝ ꯑꯁꯤ ꯏꯝꯔꯥꯟ ꯈꯥꯟꯒꯤ ꯃꯤꯌꯥꯝꯅ ꯌꯥꯕ ꯑꯁꯤꯅ ꯀꯤꯍꯜꯂꯤ ꯑꯃꯗꯤ ꯃꯗꯨꯒꯤ ꯑꯣꯏꯅ ꯃꯍꯥꯛꯀꯤ ꯄꯤꯛꯆꯔꯁꯤꯡ ꯅꯠꯇ꯭ꯔꯒ ꯚꯤꯗꯤꯑꯣ ꯑꯃꯠꯇ ꯐꯣꯡꯕ ꯌꯥꯍꯟꯗꯦ ꯍꯥꯏꯈꯤ꯫ ꯄꯥꯀꯤꯁꯇꯥꯟꯒꯤ ꯏꯔꯥꯡ ꯂꯩꯕ ꯕꯂꯣꯆꯤꯁꯇꯥꯟ ꯄ꯭ꯔꯣꯚꯤꯟꯁꯇ ꯍꯧꯈꯤꯕ ꯄꯨꯡ 24ꯒꯤ ꯃꯅꯨꯡꯗ ꯌꯥꯝꯗ꯭ꯔꯕꯗ ꯄꯣꯈꯥꯏꯕꯒꯤ ꯊꯧꯗꯣꯛ ꯇꯔꯦꯠ ꯊꯣꯛꯈ꯭ꯔꯦ꯫ ꯑꯗꯨꯕꯨ ꯀꯟꯁꯇ꯭ꯔꯛꯁꯟ ꯀꯝꯄꯅꯤ ꯑꯃꯒꯤ ꯁꯦꯀ꯭ꯌꯨꯔꯤꯇꯤ ꯒꯥꯔꯗ ꯑꯅꯤ ꯁꯣꯛꯄ ꯅꯠꯇꯅ ꯃꯤꯁꯤ ꯃꯤꯅꯥꯗꯤ ꯌꯥꯎꯍꯧꯗ꯭ꯔꯦ ꯍꯥꯏꯔꯤ꯫ ꯕꯂꯣꯆꯤꯁꯇꯥꯟꯒꯤ ꯀꯣꯅꯨꯡ ꯀ꯭ꯋꯦꯇꯥ ꯑꯃꯗꯤ ꯗꯦꯔꯥ ꯃꯨꯔꯥꯗ ꯖꯃꯥꯂꯤꯗ ꯑꯦꯇꯦꯛꯁꯤꯡ ꯑꯗꯨ ꯂꯥꯜꯍꯧꯕꯁꯤꯡꯅ ꯆꯠꯊꯕ ꯑꯣꯏꯒꯅꯤ ꯍꯥꯏꯅ ꯆꯤꯡꯅꯔꯤ꯫ ꯊꯥꯡꯖ ꯅꯨꯃꯤꯠꯇ ꯂꯥꯜꯍꯧꯕꯁꯤꯡꯅ ꯀ꯭ꯋꯦꯇꯥꯒꯤ ꯄꯨꯂꯤꯁ ꯆꯦꯛꯄꯣꯏꯟꯠ ꯑꯃꯗꯁꯨ ꯍꯦꯟ ꯒ꯭ꯔꯦꯅꯦꯗ ꯂꯪꯁꯤꯟꯗꯨꯅ ꯑꯦꯇꯦꯛ ꯇꯧꯔꯛꯈꯤꯕ ꯂꯩꯈꯤꯕꯅꯤ꯫ ꯃꯗꯨꯒꯤ ꯃꯇꯨꯡꯗ ꯑꯦꯟꯇꯤ ꯇꯦꯔꯣꯔꯤꯖꯝ ꯗꯤꯄꯥꯔꯠꯃꯦꯟꯠ ꯚꯤꯍꯤꯀꯜ ꯑꯃꯒꯤ ꯃꯅꯥꯛꯇ IED explosive ꯑꯃ ꯄꯣꯈꯥꯏꯍꯜꯂꯛꯈꯤ꯫ ꯀꯣꯟꯅꯊꯪꯗ ꯅꯨꯃꯤꯗꯥꯡ ꯋꯥꯏꯔꯝꯗ ꯑꯇꯣꯞꯄ ꯄꯣꯈꯥꯏꯕ ꯑꯍꯨꯝꯁꯨ ꯊꯣꯛꯈꯤ꯫ ꯀ꯭ꯋꯦꯇꯥꯒꯤ ꯃꯄꯥꯟꯗ ꯂꯣꯍꯔ ꯀꯔꯤꯖ ꯃꯅꯥꯛꯇ ꯀ꯭ꯋꯦꯇꯥꯅ ꯂꯩꯕꯥꯛ ꯑꯗꯨꯒꯤ ꯑꯇꯩ ꯃꯐꯝꯒ ꯁꯝꯅꯍꯜꯂꯤꯕ ꯃꯦꯟ ꯂꯥꯏꯟ ꯑꯗꯨ ꯊꯨꯒꯥꯏꯗꯨꯅ ꯄꯣꯈꯥꯏꯕ ꯑꯗꯨ ꯄꯥꯡꯊꯣꯛꯈꯤ ꯍꯥꯏꯅ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯑꯥꯁꯤꯐ ꯈꯥꯟꯅ ꯐꯣꯡꯗꯣꯛꯈꯤ꯫ ꯐꯠꯇꯕ ꯃꯤꯑꯣꯏꯁꯤꯡꯅ ꯔꯦꯜꯋꯦ ꯇ꯭ꯔꯦꯛ ꯑꯗꯨꯒꯤ ꯃꯊꯛꯇ IED ꯗꯤꯚꯥꯏꯁꯁꯤꯡ ꯊꯝꯈꯤ ꯑꯃꯗꯤ ꯇ꯭ꯔꯦꯛ ꯑꯗꯨꯅ ꯀ꯭ꯋꯦꯇꯥ ꯁ꯭ꯇꯦꯁꯟ ꯇꯝꯅ ꯂꯥꯛꯄ ꯄꯣꯈꯥꯏꯍꯜꯂꯛꯈꯤ ꯍꯥꯏꯅꯁꯨ SPꯅ ꯐꯣꯡꯗꯣꯛꯈꯤ꯫ ꯄꯣꯈꯥꯏꯕ ꯑꯗꯨꯅ ꯃꯔꯝ ꯑꯣꯏꯔꯒ ꯇ꯭ꯔꯦꯛꯇ ꯁꯣꯛꯍꯟꯗꯨꯅ ꯇ꯭ꯔꯦꯟ ꯆꯠꯊꯣꯛ ꯆꯠꯁꯤꯟ ꯇꯧꯕꯗ ꯑꯄꯟꯕ ꯀꯌꯥ ꯊꯣꯛꯍꯟꯈꯤ꯫ ꯑꯦꯇꯦꯀꯔꯁꯤꯡꯅ ꯍꯦꯟ ꯒ꯭ꯔꯦꯅꯦꯗꯁꯤꯡ ꯂꯪꯁꯤꯟꯗꯨꯅ ꯗꯦꯔꯥ ꯃꯨꯔꯥꯗ ꯖꯃꯥꯂꯤꯗꯁꯨ ꯄꯦꯇ꯭ꯔꯣꯂꯤꯡ ꯄꯨꯂꯤꯁ ꯒꯥꯔꯤ ꯑꯃꯗ ꯑꯦꯇꯦꯛ ꯇꯧꯔꯛꯈꯤ꯫ ꯑꯗꯨꯕꯨ ꯊꯧꯗꯣꯛꯁꯤꯡ ꯑꯗꯨ ꯀꯅꯥꯒꯨꯝꯕ ꯒ꯭ꯔꯨꯞ ꯑꯃꯠꯇꯅ ꯃꯈꯣꯏꯅ ꯆꯠꯊꯈꯤꯕꯅꯤ ꯍꯥꯏꯕꯅꯆꯤꯡꯕ ꯀ꯭ꯂꯦꯝ ꯇꯧꯔꯛꯄꯗꯤ ꯍꯧꯖꯤꯛ ꯐꯥꯎꯕ ꯂꯩꯇ꯭ꯔꯤ ꯍꯥꯏꯔꯤ꯫ ꯔꯁꯤꯌꯥ ꯑꯃꯗꯤ ꯌꯨꯀ꯭ꯔꯦꯟꯒꯤ ꯆꯠꯊꯔꯤꯕ ꯂꯥꯜ ꯑꯁꯤ ꯂꯣꯏꯁꯤꯟꯅꯕꯒꯤ ꯃꯇꯥꯡꯗ ꯋꯥꯔꯤ ꯁꯥꯅꯅꯕꯒꯤꯗꯃꯛ ꯌꯨꯅꯥꯏꯇꯦꯗ ꯁ꯭ꯇꯦꯠꯁꯇ ꯌꯨꯀ꯭ꯔꯦꯟꯒꯤ ꯅꯦꯒꯣꯁꯤꯌꯦꯇꯔꯁꯤꯡꯅ ꯆꯠꯀꯗꯧꯔꯤꯕ ꯄꯨꯡ ꯈꯔꯒꯤ ꯃꯥꯡꯑꯣꯏꯅꯅ ꯗ꯭ꯔꯣꯟꯁꯤꯡꯒꯤ ꯑꯀꯟꯕ ꯑꯦꯇꯦꯛ ꯑꯃꯒꯤ ꯃꯇꯨꯡꯗ ꯊꯥꯡꯖ ꯅꯨꯃꯤꯠꯇ ꯔꯁꯤꯌꯥꯒꯤ ꯈ꯭ꯋꯥꯏꯗꯒꯤ ꯆꯥꯎꯕ ꯑꯣꯏꯜ ꯇꯔꯃꯤꯅꯦꯜ ꯑꯃ ꯊꯕꯛ ꯂꯦꯞꯈ꯭ꯔꯦ ꯍꯥꯏꯔꯤ꯫ US oil major ꯆꯦꯕꯦꯔꯥꯟ ꯑꯃꯗꯤ ꯑꯦꯛꯁꯟ ꯒ꯭ꯂꯣꯕꯤꯜ ꯑꯃꯗꯤ ꯇꯔꯃꯤꯅꯦꯜ ꯑꯗꯨꯒꯤ ꯃꯄꯨ ꯑꯣꯏꯔꯤꯕ ꯑꯗꯨꯗ ꯌꯥꯎꯔꯤꯕ ꯒ꯭ꯔꯨꯞ ꯀꯥꯁꯄꯤꯌꯥꯟ ꯄꯥꯏꯞꯂꯥꯏꯟ ꯀꯟꯁꯣꯔꯇꯤꯌꯝꯅ ꯑꯦꯇꯦꯛ ꯑꯗꯨꯕꯨ ꯇꯦꯔꯣꯔꯤꯁꯠꯀꯤ ꯑꯣꯏꯕ ꯑꯦꯇꯦꯛ ꯑꯃꯅꯤ ꯍꯥꯏꯔꯤ꯫ ꯊꯧꯗꯣꯛ ꯑꯗꯨꯒꯤ ꯃꯇꯥꯡꯗ ꯃꯠ ꯄꯤꯒꯗꯕ ꯌꯨꯀ꯭ꯔꯦꯟꯅ ꯂꯥꯜ ꯑꯁꯤ ꯆꯍꯤ 4 ꯁꯨꯖꯤꯜꯂꯛꯀꯗꯕꯒ ꯂꯣꯏꯅꯅ ꯃꯈꯣꯏꯒꯤ ꯌꯨꯝꯂꯣꯟꯅꯕ ꯑꯗꯨꯒꯤ ꯃꯊꯛꯇ ꯑꯃꯨꯛ ꯍꯟꯅ ꯈꯨꯠ ꯊꯥꯅꯅꯕ ꯍꯣꯠꯅꯔꯤ꯫ ꯃꯣꯁꯀꯣꯒꯤ ꯐꯣꯔꯁꯁꯤꯡꯅ ꯌꯨꯀ꯭ꯔꯦꯟꯗ ꯗ꯭ꯔꯣꯟꯁꯤꯡ ꯑꯃꯗꯤ ꯃꯤꯁꯥꯏꯜꯁꯤꯡ ꯑꯦꯇꯦꯛ ꯑꯃ ꯆꯠꯊꯗꯨꯅ ꯃꯤꯑꯣꯏ ꯑꯍꯨꯝ ꯍꯥꯠꯈꯤꯕ ꯑꯃꯗꯤ ꯀ꯭ꯌꯤꯚꯇ ꯕꯤꯜꯗꯤꯡꯁꯤꯡ ꯁꯣꯛꯍꯟꯈꯤꯕ ꯑꯦꯇꯦꯛ ꯑꯗꯨ ꯆꯠꯊꯔꯛꯈꯤꯕꯅꯤ ꯍꯥꯏꯔꯤ꯫ ꯍꯃꯥꯁ ꯑꯃꯗꯤ ꯏꯖꯔꯦꯜꯒꯤ ꯃꯊꯛꯇ ꯑꯀꯟꯕ ꯂꯥꯟꯊꯣꯛꯅꯗꯨꯅ ꯈꯨꯟꯇꯥꯛ ꯑꯟꯁꯤꯔꯣꯕ ꯒꯖꯥꯗ ꯂꯩꯕ ꯏꯁꯂꯥꯃꯤꯛ ꯌꯨꯅꯤꯚꯔꯁꯤꯇꯤ ꯑꯣꯐ ꯒꯖꯥꯗ ꯑꯍꯥꯟꯕ ꯑꯣꯏꯅ ꯃꯍꯩꯔꯣꯏꯁꯤꯡ ꯃꯍꯩ ꯇꯝꯕ ꯍꯧꯈ꯭ꯔꯦ꯫ ꯏꯖꯔꯦꯜ ꯂꯥꯟꯃꯤꯅ ꯅꯣꯡꯊꯛꯇꯒꯤ ꯂꯥꯟ ꯀꯌꯥ ꯆꯠꯊꯗꯨꯅ ꯑꯀꯥꯏ ꯑꯇꯣꯏ ꯅꯪꯂꯕ ꯌꯨꯅꯤꯚꯔꯁꯤꯇꯤ ꯑꯁꯤꯒꯤ ꯕꯤꯜꯗꯤꯡꯁꯤꯡ ꯑꯁꯤꯗ ꯃꯍꯩꯔꯣꯏꯁꯤꯡꯅ ꯆꯍꯤ 2ꯔꯣꯝ ꯃꯍꯩ ꯇꯝꯕ ꯐꯪꯗꯅ ꯂꯩꯔꯛꯈꯤꯕ ꯑꯗꯨ ꯉꯁꯤꯗꯒꯤ ꯃꯍꯩ ꯇꯝꯕ ꯍꯧꯈꯤꯕ ꯑꯁꯤꯅ ꯃꯈꯣꯏꯒꯤ ꯄꯨꯛꯅꯤꯡꯗ ꯑꯅꯧꯕ ꯃꯉꯥꯜ ꯑꯃ ꯃꯪꯐꯥꯎꯅꯕꯒꯨꯝ ꯊꯣꯛꯂꯦ꯫ ꯃꯍꯩꯔꯣꯏꯁꯤꯡ ꯑꯀꯥꯏ ꯑꯇꯣꯏ ꯅꯪꯂꯕ ꯕꯤꯜꯗꯤꯡ, ꯀ꯭ꯔꯦꯛ ꯆꯠꯂꯕ ꯋꯥꯜꯁꯤꯡꯒꯤ ꯃꯔꯛꯇ ꯑꯅꯧꯕ ꯄꯨꯟꯁꯤ ꯑꯃꯗ ꯍꯜꯂꯛꯄꯒ ꯂꯣꯏꯅꯅ ꯃꯍꯩ ꯃꯁꯤꯡ ꯇꯝꯕ ꯍꯧꯕ ꯑꯁꯤꯅ ꯃꯇꯝ ꯀꯨꯏꯅ ꯃꯍꯩ ꯇꯝꯕ ꯐꯪꯂꯨꯗ꯭ꯔꯕ ꯃꯍꯩꯔꯣꯏꯁꯤꯡꯒꯤ ꯄꯨꯛꯅꯤꯡ ꯋꯥꯈꯜꯗ ꯍꯔꯥꯎ ꯇꯌꯥꯝꯕ ꯐꯣꯡꯗꯣꯛꯈꯤ꯫ ꯃꯍꯩꯔꯣꯏꯁꯤꯡꯅ ꯌꯨꯅꯤꯚꯔꯁꯤꯇꯤ ꯑꯁꯤꯗ ꯆꯍꯤ 2ꯒꯤ ꯃꯇꯨꯡꯗ ꯑꯍꯥꯟꯕ ꯑꯣꯏꯅ ꯃꯍꯩ ꯇꯝꯕ ꯍꯧꯈꯤꯕ ꯑꯁꯤꯒ ꯃꯔꯤ ꯂꯩꯅꯅ ꯒꯖꯥ ꯃꯦꯗꯤꯌꯥꯒꯤ ꯑꯣꯐꯤꯁꯅ ꯐꯣꯡꯗꯣꯔꯛꯈꯤꯕ ꯋꯥꯔꯣꯜ ꯑꯃꯗ, ꯏꯖꯔꯦꯜꯅ ꯒꯖꯥꯗ ꯂꯩꯕ ꯁ꯭ꯀꯨꯜ 165ꯔꯣꯝ ꯃꯥꯡꯍꯟ ꯇꯥꯛꯍꯟꯈꯤꯕꯒ ꯂꯣꯏꯅꯅ ꯂꯩꯕꯥꯛ ꯑꯗꯨꯒꯤ ꯌꯨꯅꯤꯚꯔꯁꯤꯇꯤ ꯑꯃꯗꯤ ꯏꯖꯨꯀꯦꯁꯟ ꯏꯟꯁꯇꯤꯇ꯭ꯌꯨꯁꯟ ꯀꯌꯥꯁꯨ ꯆꯥꯎꯅ ꯑꯃꯥꯡ ꯑꯇꯥ ꯊꯣꯛꯍꯟꯈꯤ꯫ ꯏꯖꯔꯦꯜꯒꯤ ꯃꯤꯑꯣꯠ ꯃꯤꯅꯩ ꯑꯁꯤꯅ ꯒꯖꯥꯒꯤ ꯃꯍꯩ ꯃꯁꯤꯡꯒꯤ ꯂꯝꯗ ꯆꯥꯎꯅ ꯁꯣꯠꯊꯅꯕꯒꯤ ꯃꯆꯥꯛ ꯑꯃꯁꯨ ꯑꯣꯏꯍꯜꯂꯤ ꯍꯥꯏꯅ ꯒꯖꯥ ꯃꯦꯗꯤꯌꯥ ꯑꯣꯐꯤꯁꯅ ꯐꯣꯡꯗꯣꯛꯈꯤꯕꯒ ꯂꯣꯏꯅꯅ ꯏꯖꯔꯦꯜꯒꯤ ꯂꯥꯜ ꯑꯁꯤꯗ ꯂꯩꯕꯥꯛ ꯑꯁꯤꯗ ꯂꯩꯔꯤꯕ ꯃꯍꯩꯔꯣꯏꯁꯪ 392ꯒꯤ ꯐꯤꯕꯝꯁꯨ ꯊꯤꯅ ꯁꯣꯛꯍꯟꯈꯤ꯫ ꯌꯨꯅꯤꯚꯔꯁꯤꯇꯤ ꯑꯁꯤꯗ ꯃꯍꯩꯔꯣꯏꯁꯤꯡꯅ ꯂꯥꯏꯔꯤꯛ ꯇꯝꯕ ꯍꯧꯈꯤꯕ ꯑꯁꯤꯗ ꯅꯨꯡꯉꯥꯏꯕ ꯑꯃꯗꯤ ꯍꯔꯥꯎꯕ ꯐꯣꯡꯗꯣꯛꯂꯗꯨꯅ ꯌꯨꯅꯤꯚꯔꯁꯤꯇꯤ ꯑꯁꯤꯒꯤ ꯄ꯭ꯔꯁꯤꯗꯦꯟꯠ ꯑꯁад ꯌꯣꯁꯦꯐ ꯑꯁадꯅ ꯐꯣꯡꯗꯣꯔꯛꯈꯤꯕ ꯑꯦꯖꯦꯟꯁꯤ ꯑꯃꯒꯤ ꯃꯇꯨꯡ ꯏꯟꯅꯗꯤ, ꯃꯇꯝ ꯀꯌꯥꯒꯤ ꯃꯃꯥꯡꯗꯒꯤ ꯍꯧꯅ ꯃꯍꯩ ꯃꯁꯤꯡ ꯇꯝꯕ ꯐꯪꯗꯅ ꯂꯩꯔꯛꯈꯤꯕ ꯃꯍꯩꯔꯣꯏꯁꯤꯡꯅ ꯌꯨꯅꯤꯚꯔꯁꯤꯇꯤ ꯑꯁꯤꯗ ꯑꯃꯨꯛ ꯍꯟꯅ ꯂꯥꯏꯔꯤꯛ ꯇꯝꯕ ꯐꯪꯕ ꯑꯁꯤ ꯌꯥꯝꯅ ꯄꯨꯋꯥꯔꯤ ꯑꯣꯏꯅ ꯂꯩꯍꯧꯔꯒꯗꯕ ꯅꯨꯃꯤꯠ ꯑꯃꯅꯤ꯫ ꯄꯦꯂꯦꯁꯇꯥꯏꯟꯁꯤꯡꯕꯨ ꯃꯍꯩ ꯃꯁꯤꯡ ꯇꯝꯕ ꯑꯃꯗꯤ ꯑꯃꯒ ꯑꯃꯒ ꯅꯨꯡꯁꯤꯅꯕꯒꯤ ꯋꯥꯈꯜꯂꯣꯟ ꯄꯨꯝꯅꯃꯛ ꯈꯪꯏ ꯍꯥꯏꯅꯁꯨ ꯃꯍꯥꯛꯅ ꯐꯣꯡꯗꯣꯛꯈꯤ꯫ ꯍꯃꯥꯁ ꯑꯃꯗꯤ ꯏꯖꯔꯦꯜꯒꯤ ꯃꯔꯛꯇ ꯁꯣꯛꯅꯈꯤꯕ ꯂꯥꯜ ꯑꯁꯤꯅ ꯃꯔꯝ ꯑꯣꯏꯗꯨꯅ ꯌꯨꯅꯤꯚꯔꯁꯤꯇꯤ ꯑꯁꯤꯒꯤ ꯕꯤꯜꯗꯤꯡ ꯈꯔ ꯃꯁꯤꯡ ꯌꯥꯝꯂꯕ ꯗꯤꯁꯄ꯭ꯂꯦꯁ ꯐꯦꯃꯤꯂꯤꯁꯤꯡ ꯆꯪꯖꯐꯝ ꯂꯧꯗꯨꯅ ꯂꯩꯔꯛꯈꯤꯕꯅꯤ꯫ ꯌꯨꯅꯤꯚꯔꯁꯤꯇꯤ ꯑꯁꯤꯒꯤ ꯄ꯭ꯔꯁꯤꯗꯦꯟꯠ ꯑꯁадꯅ ꯊꯝꯂꯛꯈꯤꯕ ꯋꯥꯔꯣꯜ ꯑꯃꯗ, ꯃꯦꯗꯤꯁꯤꯟ ꯑꯃꯗꯤ ꯍꯦꯜꯊ ꯁꯥꯏꯟꯁꯀꯤ ꯐꯦꯀꯨꯜꯇꯤꯁꯤꯡ ꯃꯁꯤꯡ ꯌꯥꯝꯂꯕ ꯃꯍꯩꯔꯣꯏꯁꯤꯡꯅ ꯉꯔꯥꯡꯗꯒꯤ ꯍꯧꯅ ꯀ꯭ꯂꯥꯁꯔꯨꯝꯗ ꯂꯥꯛꯅꯈꯤ꯫ ꯂꯩꯕꯥꯛ ꯑꯁꯤꯒꯤ Ministry of Education and Higher Educationꯒ ꯇꯥꯟꯅꯔꯕ ꯃꯇꯨꯡꯗ ꯃꯍꯧꯁꯥꯒꯨꯝ ꯀ꯭ꯂꯥꯁ ꯃꯄꯨꯡ ꯐꯥꯅ ꯆꯠꯊꯅꯕ ꯊꯧꯔꯥꯡ ꯇꯧꯔꯒꯅꯤ ꯍꯥꯏꯅꯁꯨ ꯃꯍꯥꯛꯅ ꯐꯣꯡꯗꯣꯛꯈꯤ꯫